ꯆꯥꯅꯤꯡꯗꯦꯅꯦ ꯊꯕꯤꯒꯁꯨ ꯍꯧꯔꯤ ꯃꯣꯏ ꯍꯤꯡꯒꯣꯜ ꯃꯆꯥꯁꯤꯗ ꯃꯤꯗꯨꯅ ꯆꯥꯛ ꯍꯥꯞꯄꯣꯏ ꯍꯥꯏꯗꯨꯒ ꯂꯥꯛꯏꯅꯤ ꯑꯗ ꯂꯩꯁꯨꯁꯤ ꯌꯥꯝ ꯄꯥꯝꯖꯕꯅꯦ ꯆꯥꯁꯤꯅꯤ ꯂꯩꯍꯧꯗꯣꯏꯅꯦ ꯇꯧ ꯍꯥꯏ ꯃꯌꯥꯝꯕꯨ ꯑꯩꯒꯤ ꯅ꯭ꯌꯨ ꯚꯤꯗꯤꯑꯣꯗ ꯃꯌꯥꯝꯕꯨ ꯇꯔꯥꯝꯅ ꯎꯠꯆꯔꯤ ꯑꯗꯣ ꯑꯩ ꯍꯧꯖꯤꯛ ꯑꯩꯈꯣꯏ ꯅꯤꯅꯦ ꯍꯣꯏꯒꯤ ꯉꯁꯤꯒꯤ ꯇꯔꯄꯣꯟ ꯅꯨꯃꯤꯠ ꯑꯣꯏꯕꯀꯣ ꯑꯗꯨꯗꯒꯤ ꯑꯩ ꯍꯧꯖꯤꯛ ꯇꯔꯄꯣꯟ ꯆꯥꯕ ꯆꯠꯀꯦ ꯍꯥꯏꯗꯅ ꯔꯦꯗꯤ ꯑꯣꯏꯔꯦꯕꯀꯣ ꯑꯩꯈꯣꯏꯒꯤꯗꯤ ꯌꯨꯝ ꯍꯨꯛꯄ ꯍꯥꯏꯕꯅꯦ ꯑꯗꯣ ꯃꯃꯥꯒ ꯑꯩꯒꯇꯅꯤ ꯆꯠꯇꯣꯏꯕ ꯑꯗꯣ ꯇꯥꯆꯧꯁꯨ ꯆꯠꯂꯔꯣꯏ ꯑꯗꯣ ꯏꯅꯝꯃꯁꯨ ꯂꯩꯇꯦꯕꯀꯣ ꯍꯧꯖꯤꯛꯁꯦ ꯑꯗꯨꯗꯨꯅ ꯏꯕꯣꯛ ꯃꯇꯣꯝꯇ ꯌꯨꯝꯗ ꯂꯩꯍꯧꯔꯅꯤꯗꯣ ꯍꯣꯔꯦꯟ ꯏꯕꯣꯛꯀꯤꯗꯤ ꯊꯤꯜꯂꯛꯑꯅꯤꯕꯀꯣ ꯑꯗꯣ ꯑꯩ ꯍꯧꯖꯤꯛ ꯆꯠꯀꯦ ꯍꯥꯏꯅ ꯇꯧꯔꯤꯅꯤ ꯃꯌꯥꯝ ꯑꯗꯣ ꯁꯦꯠ ꯑꯣꯏꯅ ꯁꯦꯠꯂꯦ ꯁꯤ ꯀꯂꯔꯁꯤꯒꯤ ꯁꯦꯠ ꯑꯣꯏꯔꯒ ꯑꯗꯨꯒ ꯃꯌꯥꯝ ꯑꯩꯁꯦ ꯃꯁꯥꯁꯦ ꯅꯣꯏꯈꯠꯄꯅ ꯂꯣꯏꯔꯕ ꯖꯥꯠꯅꯤ ꯈꯪꯉꯕ ꯑꯗꯣ ꯃꯁꯥꯁꯦ ꯅꯣꯏꯃꯟꯈꯤꯗꯅꯅꯦ ꯈꯪꯉꯕ ꯑꯩꯒꯤ ꯂꯩꯔꯝꯕ ꯑꯩꯒꯤ ꯂꯣꯏꯔꯕ ꯇꯣꯞ ꯍꯥꯏꯗꯤ ꯐꯅꯦꯛꯀ ꯁꯦꯠꯅꯕ ꯇꯣꯞꯁꯤꯡꯗꯣ ꯑꯃꯐꯥꯎ ꯆꯥꯔꯝꯗꯕꯩ ꯋꯥꯅꯤ ꯂꯣꯏꯅ ꯑꯁꯤꯃꯁꯨꯅꯦ ꯆꯥꯔꯝꯗꯗꯅꯅꯦ ꯈꯪꯕ꯭ꯔꯥ ꯍꯧꯖꯤꯛꯇꯤ ꯑꯩꯅ ꯂꯤꯠꯀꯦ ꯇꯧꯕꯗꯨꯒꯅꯦ ꯈꯪꯕ꯭ꯔꯥ ꯍꯧꯖꯤꯛ ꯈꯨꯗꯛꯇꯅꯦ ꯍꯟꯗꯣꯛꯑꯒꯅꯦ ꯇꯥꯏꯁꯜꯂꯒꯅꯦ ꯑꯗꯨꯒ ꯂꯤꯠꯂꯤꯅꯤ ꯈꯪꯕ꯭ꯔꯥ ꯃꯁꯥ ꯅꯣꯏꯊꯣꯛꯇꯅ ꯂꯣꯏꯅ ꯑꯃꯠꯇ ꯆꯥꯔꯝꯗ꯭ꯔꯦ ꯑꯩꯒꯤ खरा वैसे खरा हंदी यारोदरी पूजा मयागा जौरपने नत्रा नोइबनीना नोइरगा तल्लेबा यामना नोइबसे अदो अइगी लेजरिबा फुरिसिंगसिसु लोइना हाइदि दुम चाबा लिटपा जाबाई मोंगदा थमनिंगयाबा चाद्रगा सुम लेइबदो नुआइतेबको हंदोक हंजिन तौबदो अदुना इ खलिनि हौजिकदगी हौजिक ngaraangdagi चा खरा खरा लिकना चाबा हौरे अदो मयाम नोइबदी ओसे याद्रे अदो अखोइनिनेसु हौजिक लाओ लाओ हाइना ngaina लेइरे अइ हौजिक थोअनी ꯑꯗꯣ ꯑꯩꯈꯣꯏ ꯅꯤꯅꯦꯁꯨ ꯉꯁꯤꯗꯤ ꯌꯥꯝꯅ ꯀꯦꯖꯔꯕꯅꯤ ꯃꯣꯏꯒꯤ ꯄꯔꯕꯅꯤꯅꯅꯦ ꯑꯗꯣ ꯌꯦꯡꯍꯜꯂꯛꯀꯦ ꯅꯤꯅꯦꯁꯨ ꯑꯩꯈꯣꯏꯅ ꯀꯦꯔꯤꯉꯩꯗ ꯃꯥꯁꯨ ꯌꯥꯎꯖꯔꯤꯅꯦꯕ ꯐꯖꯕꯅꯤ ꯔꯥꯁꯤ ꯂꯩꯕꯅꯤ ꯃꯌꯥꯝ ꯌꯥꯝꯅ ꯍꯥꯏꯗꯤ ꯈꯪꯗꯦ ꯚꯤꯗꯤꯑꯣꯁꯦ ꯁꯣꯔꯠ ꯑꯣꯏꯒꯗ꯭ꯔꯥ ꯂꯣꯡ ꯑꯣꯏꯒꯗ꯭ꯔꯥ ꯑꯗꯨꯗꯤ ꯈꯪꯖꯗ꯭ꯔꯦꯕꯀꯣ ꯑꯗꯣ ꯑꯩꯒꯤ ꯚꯤꯗꯤꯑꯣꯅꯤꯅ ꯁꯣꯔꯠ ꯑꯣꯏꯔꯒ ꯑꯣꯏꯔꯦ ꯂꯣꯡ ꯑꯣꯏꯔꯒ ꯑꯣꯏꯔꯦ ꯑꯗꯣ ꯃꯌꯥꯝ ꯚꯤꯗꯤꯑꯣꯁꯦ ꯁꯨꯝ ꯃꯈꯥ ꯇꯥꯅ ꯌꯦꯡꯃꯤꯟꯅꯁꯤ ꯑꯗꯣ ꯑꯩ ꯍꯧꯖꯤꯛ ꯆꯠꯅꯕꯒꯤ ꯔꯦꯗꯤ ꯑꯣꯏꯅ ꯂꯣꯏꯔꯦ ꯑꯩ ꯍꯧꯖꯤꯛ ꯆꯠꯂꯅꯤ ꯆꯠꯂꯒ ꯃꯌꯥꯝꯗ ꯉꯁꯤꯒꯤ ꯇꯔꯄꯣꯟ ꯆꯥꯕꯁꯤꯃꯨꯛ ꯉꯁꯤꯅ ꯑꯃꯨꯛ ꯀꯃꯥꯏꯅ ꯇꯧꯕ ꯍꯥꯏꯗꯨꯀꯣ ꯌꯧꯔꯒꯅꯦ ꯉꯁꯤꯅ ꯑꯃꯨꯛ ꯀꯃꯥꯏꯅ ꯇꯧꯕ ꯍꯥꯏꯕꯗꯣ ꯃꯌꯥꯝ ꯌꯦꯡꯃꯤꯟꯅꯁꯤ ꯆꯠꯂꯤ ꯁꯣꯔꯣꯛꯇ ꯑꯗꯩ ꯅꯨꯡꯁꯥꯁꯨ ꯁꯥꯏ ꯉꯁꯤꯗꯤ ꯈꯨꯃꯃ ꯀꯅꯥꯅꯣ ꯃꯌꯥꯝ ꯂꯥꯛꯏ ꯄꯔꯦꯡ ꯄꯔꯦꯡ ꯂꯥꯛꯏ ꯃꯌꯥꯝ ꯑꯗꯨꯔꯦ ꯄꯨꯡ ꯀꯟꯅ ꯆꯩꯔꯤ ꯑꯩ ꯂꯥꯛꯑꯦ ꯍꯧꯖꯤꯛ ꯚꯥꯕꯣꯟ ꯏꯃꯨꯡꯗ ꯐꯦꯟ ꯆꯥꯔꯤ ꯃꯤ ꯄꯨꯝꯅꯃꯛꯅ ꯍꯪꯅꯔꯦ ꯊꯕꯛ ꯇꯧꯋꯤꯅꯦ ꯅꯪꯒꯤ ꯊꯕꯛꯁꯤꯕꯨ ꯀꯔꯤꯅꯣ ꯇꯧ ꯀꯥꯔꯦꯟ ꯆꯠꯊꯣꯛꯈ꯭ꯔꯦ ꯑꯗꯣ ꯑꯁꯤꯗ ꯄꯤꯆꯥ ꯏꯕꯥꯅꯤ ꯐꯝꯃꯒ ꯐ꯭ꯂꯤꯞꯀꯥꯔꯠꯀꯤ ꯑꯣꯐꯔ ꯊꯥꯕ ꯌꯦꯡꯉꯤ ꯄꯨꯖꯥ ꯃꯌꯥꯅꯤꯅ ꯑꯩꯈꯣꯏꯗꯤ ꯂꯩꯖꯗꯕꯅꯤꯅ ꯈꯔ ꯑꯍꯣꯡ ꯑꯆꯥꯎ ꯁꯤꯁꯦ ꯂꯧꯏꯕ ꯁꯨꯒꯔꯒꯤ ꯀꯌꯥ ꯂꯨꯄꯥ ꯆꯥꯝꯃ ꯀꯩ ꯀꯩꯔꯒꯌꯥꯅꯣ ꯁꯨꯒꯔꯒꯤ ꯂꯤꯞꯁꯇꯤꯛ ꯑꯃꯗ 150ꯅꯤ ꯑꯩ ꯑꯣꯐꯔ ꯊꯥꯕꯗ ꯑꯗꯨꯅꯦ ꯍꯧꯖꯤꯛ ꯁꯥꯕꯅꯁꯨ ꯂꯣꯏꯔꯦ ꯀꯥꯔꯦꯟ ꯆꯠꯈ꯭ꯔꯕꯅꯤꯅ ꯀꯔꯤ ꯅꯦꯠꯅꯣ ꯈꯪꯗꯦꯕꯣ ꯑꯗꯣ ꯉꯁꯤꯗꯤ ꯑꯩꯈꯣꯏꯅ ꯑꯃꯁꯨ ꯂꯥꯛꯑꯦꯅ ꯍꯥꯏꯕꯅꯦ ꯑꯗꯨꯗꯒꯤꯗꯤ ꯕꯤꯖꯦꯇꯥꯁꯨ ꯂꯥꯛꯑꯦꯕꯀꯣ ꯑꯗꯣ ꯑꯩ ꯐꯪꯅꯗ꯭ꯔꯤ ꯁꯤꯗꯒꯤ ꯑꯩ ꯃꯄꯥꯟ ꯊꯣꯛꯇ꯭ꯔꯤ ꯂꯥꯛꯄꯗꯒꯤ ꯑꯗꯣ ꯃꯄꯥꯟ ꯊꯣꯛꯑꯗꯤ ꯂꯣꯏ ꯐꯅꯔꯛꯀꯅꯤ ꯃꯌꯥꯝ ꯑꯗꯨꯝ ꯌꯦꯡꯍꯜꯂꯛꯀꯦ ꯉꯁꯤ ꯇꯧꯔꯤꯁꯤ ꯌꯦꯡꯉꯨ Vieta. Lagi kan? Geng. Video dah. Ini bukan Nono nih. Nono Mali. Nono Mali? Nono ID. Tu sih. My sisi. Sakajai. Tanggalau ni kadang tanggalau ni pasal tanggalau. Janda. Thao kaya pharam mani? Ani ahum. Thao ahum phara. Ani makai ahum hai jana. Kape angang na hog janing de ne. Kana no mi kun yam la e. Sama sok phajaba mong jing da jawon kya ba. Ningon ni kapi mi ne. Ningon la ne. Ha tu ningon ni kapu phajana. Isi kana ne. Kalau sini ningon lai. Nama ꯑꯗꯨꯅꯤꯅꯦ ꯑꯩ ꯉꯁꯥꯏꯅꯦ ꯑꯉꯥꯡ ꯃꯣꯟꯗ ꯍꯧꯔꯤꯕ ꯄꯣꯠꯆꯩꯁꯤꯡꯁꯦ ꯌꯦꯡꯉꯣ ꯁꯤꯅ ꯄꯦꯔꯨꯛ ꯄꯥꯝꯕꯤ ꯅ ꯌꯦꯅꯝꯒ ꯌꯥꯝ ꯂꯤꯡꯅ ꯊꯥꯖꯩ ꯀꯥꯏ ꯎꯃꯣꯔꯣꯛ ꯄꯨꯗꯤꯅꯥꯁꯨ ꯍꯧꯋꯤ ꯑꯗꯩ ꯎꯃꯣꯔꯣꯛ
ꯑꯗꯨꯒꯒꯤ ꯁꯤꯒ ꯖꯦꯅꯝ ꯂꯩ ꯖꯦꯅꯝꯒ ꯁꯤꯁꯦ ꯑꯃꯨꯛꯅꯦ ꯃꯥꯏ ꯄꯦꯝꯃ ꯁꯤꯒꯁꯨ ꯂꯩꯔꯦ ꯁꯤꯒ ꯅꯥꯀꯨꯞꯄꯤ ꯊꯕꯤꯁꯨ ꯍꯧꯋꯤꯅꯦ ꯑꯁꯤ ꯖꯦꯅꯝꯂꯣ ꯀꯥꯏ ꯅꯠꯇꯦ ꯅꯥꯄꯤꯔꯣ ꯂꯩꯅꯤ ꯊꯕꯤ ꯀꯥꯏ ꯁꯤ ꯊꯕꯤꯅꯤꯅꯦ ꯑꯣ ꯊꯕꯤꯒꯁꯨ ꯍꯧꯔꯤꯌꯦ ꯃꯣꯏ ꯍꯤꯡꯒꯣꯜ ꯃꯆꯥꯁꯤꯗ ꯈꯨꯝꯕ꯭ꯔꯥꯗ ꯃꯥꯏꯌꯦ ꯂꯥꯛꯑꯣꯏ ꯍꯥꯏꯔꯝꯕ ꯃꯤꯗꯨꯅ ꯆꯥꯛ ꯍꯥꯞꯄꯣꯏ ꯍꯥꯏꯗꯨꯒ ꯂꯥꯛꯏꯅꯤ ꯌꯨꯝꯗ ꯆꯥꯛ ꯊꯣꯡꯗꯣꯏꯗꯣ ꯃꯥꯒꯤꯗ ꯊꯣꯡꯗꯣꯏꯕ ꯇꯟꯅ ꯂꯥꯛꯑꯕꯅꯦꯕꯁꯦ ꯏꯐꯥꯉꯣꯟꯒꯤ ꯌꯨꯝꯁꯤꯁꯨ ꯂꯣꯏꯁꯤꯜꯂꯛꯇꯣꯔꯦ ꯈꯔꯅꯤꯇ ꯉꯥꯏꯔꯦ ꯃꯣꯏꯁꯨ ꯌꯪ ꯂꯥꯎꯔꯛꯇꯣꯏꯁꯦ ꯃꯌꯥꯝ ꯃꯥꯅ ꯇꯧꯕꯗ ꯐꯨꯠꯅ ꯁꯤꯒꯦ ꯇꯧꯏꯕ ꯐꯦꯟ ꯊꯥꯔꯁꯨ ꯃꯤ ꯃꯌꯥꯝꯗꯨꯅ ꯇꯧꯏ ꯃꯥꯜꯂꯦ ꯅꯠꯇ꯭ꯔꯥ ꯑꯗꯨꯅ ꯆꯦꯕꯤꯟꯗ ꯁꯤꯒꯅꯦ ꯇꯨꯃꯤꯟꯅꯅꯦ ꯐꯦꯟ ꯊꯥꯔꯒ ꯉꯥꯏꯍꯥꯛꯇꯪ ꯆꯥꯛꯄꯨꯗꯤ ꯊꯤꯗꯒꯤ ꯍꯥꯏꯗꯤ ꯆꯥꯂꯨ ꯊꯥꯗꯒꯤ ꯇꯧꯍꯧꯔꯦꯕ ꯑꯣꯔꯗꯔ ꯇꯧꯏꯕ ꯄꯩꯁꯥ ꯄꯥꯏꯕ ꯃꯤ ꯍꯥꯏꯁꯦ ꯆꯥꯄꯣꯟꯇꯤ ꯑꯃꯨꯛ ꯑꯣꯔꯗꯔ ꯄꯪ ꯑꯩꯈꯣꯏ ꯂꯩꯁꯥꯕꯤ ꯃꯆꯥꯁꯤꯡꯁꯨ ꯂꯥꯛꯑꯦ ꯑꯗꯣ ꯄꯤꯖꯥꯏ ꯕꯦꯛ ꯂꯥꯛꯑꯦ ꯁꯟꯗꯁꯨ ꯂꯥꯛꯑꯦ ꯑꯗꯨ ꯁꯛ ꯐꯖꯕꯤ ꯉꯥꯛꯇꯅꯤ ꯆꯥꯛ ꯇꯥꯛꯑꯦ ꯆꯥꯔꯨꯔꯣ ꯂꯥ ꯁꯤꯡꯖꯨ ꯅꯣꯄꯤꯔꯣ ꯆꯥꯛ ꯄꯨꯔꯤꯁꯦ ꯃꯧ ꯅꯨꯄꯤ ꯑꯃ ꯆꯥꯛ ꯄꯨꯔꯤꯁꯦ ꯍꯥꯟꯅꯗꯩ ꯇꯧꯔꯦ ꯑꯩꯈꯣꯏ ꯂꯥꯏꯖꯒꯤ ꯁꯦꯀꯦꯟ ꯃꯥꯅ ꯂꯥꯏꯖꯁꯦ ꯌꯥꯝ ꯄꯥꯝꯖꯕꯅꯦ ꯂꯥꯏꯖꯒꯤ ꯕꯤꯛ ꯐꯦꯟ ꯂꯥꯏꯖꯒꯤ ꯕꯤꯛ ꯐꯦꯟꯅꯤ ꯚꯦꯝꯄꯥꯌꯔꯅꯤ ꯚꯦꯝꯄꯥꯌꯔ ꯃꯁꯛ ꯐꯖꯕꯅꯤ ꯔꯥꯁꯤ ꯌꯥꯔꯦ ꯑꯩꯈꯣꯏ ꯍꯧꯖꯤꯛ ꯍꯜꯂꯦ ꯆꯥꯛ ꯆꯥꯁꯜꯂꯦ ꯄꯨꯛꯁꯦ ꯌꯥꯗ꯭ꯔꯦ ꯆꯔꯥ ꯈꯔ ꯍꯦꯟꯒꯦ ꯇꯧꯕꯁꯨ ꯌꯥꯗꯦ ꯇꯧꯏꯕ ꯗꯥꯏꯇꯤꯡꯒ ꯁꯨꯡꯉꯝ ꯉꯝꯗꯦ ꯑꯩꯗꯤ ꯗꯥꯏꯇꯤꯡꯅ ꯅꯣꯏ ꯑꯗꯨꯃꯥꯏꯅ ꯍꯦꯟ ꯌꯥꯗꯦ ꯂꯩꯁꯥꯕꯤ ꯑꯃ ꯍꯧꯖꯤꯛ ꯂꯨꯍꯣꯡꯒꯦ ꯇꯧꯕ ꯂꯩꯁꯥꯕꯤ ꯃꯔꯛꯇ ꯇꯤꯜꯂꯝꯕꯅꯦꯕꯁꯦ ꯑꯣꯔꯤꯖꯤꯅꯦꯜ ꯂꯩꯁꯥꯕꯤꯅꯦ ꯍꯧꯖꯤꯛ ꯖꯥꯄꯣꯟꯇꯦ ꯃꯥꯏ ꯃꯥꯏ ꯃꯇꯝ ꯌꯧꯔꯛꯄꯗ ꯃꯥꯏ ꯒ꯭ꯌꯥꯟ ꯇꯥꯕꯒ ꯃꯇꯤꯛ ꯒ꯭ꯌꯥꯟ ꯇꯥꯕꯒ ꯁꯥꯖꯗ꯭ꯔꯦ ꯍꯧꯖꯤꯛ ꯏꯁꯇꯥꯔ ꯑꯃ ꯐꯪꯈꯔꯦ ꯅꯣꯏꯁꯨ ꯑꯩꯈꯣꯏꯗ ꯆꯪꯁꯤ ꯍꯥꯏꯔꯣ ꯄꯨꯡꯂꯣꯏꯗꯩ ꯍꯣꯠꯅꯩꯕ ꯃꯤ ꯇꯥꯗꯅ ꯇꯨꯁꯜꯂꯣꯏꯗꯩ ꯍꯣꯠꯅꯩꯕ ꯆꯥ ꯆꯤꯅꯤ ꯂꯩꯍꯧꯗꯦꯅꯦ ꯇꯧꯔꯤꯁꯤꯕꯨ ꯆꯪꯉꯣꯅꯦ ꯑꯩꯗꯤ ꯆꯤꯅꯤ ꯂꯩꯇꯦ ꯍꯥꯏꯌꯦ ꯂꯩꯁꯥꯕꯤꯅꯦ ꯑꯩꯅ ꯑꯁꯤꯕꯨ ꯌꯦꯡꯉꯣꯕ ꯆꯤꯡꯂꯒꯥꯏꯗꯒꯤ ꯁꯤ ꯇꯥꯅ ꯂꯥꯛꯄꯗ ꯄꯣꯌꯣꯡꯒ ꯊꯥꯡꯍꯟꯕꯤꯗꯅ ꯑꯗꯨꯁꯨ ꯑꯉꯥꯡꯒꯤ ꯀꯩꯅꯣ ꯍꯥꯒꯦꯁꯀꯁꯨ ꯌꯥꯎꯔꯤ ꯃꯤꯅ ꯄꯨꯕꯩ ꯇꯧꯕꯗꯨꯒ ꯑꯩ ꯊꯥꯡꯕꯤꯕꯩ ꯋꯥꯅꯤ ꯕꯁꯀꯥꯟꯒꯤ ꯃꯤ ꯄꯨꯔꯒ ꯑꯩꯅ ꯊꯥꯡꯒꯗ꯭ꯔꯣ ꯌꯦꯡꯅꯦ ꯅꯪ ꯃꯥꯡꯈ꯭ꯔꯦ ꯍꯥꯏꯅ ꯄꯥꯈꯠꯂꯦ ꯁꯣꯝꯗ ꯑꯃꯅ ꯆꯠꯂꯔꯣꯏ ꯕꯥꯏ ꯅꯣꯅꯣ ꯕꯥꯏ ꯅꯠꯇꯦꯍꯦ ꯄꯄꯥꯏ ꯁꯦꯟꯗꯦꯜ ꯃꯥꯟꯅꯕ꯭ꯔꯣꯗꯣ ꯄꯄꯥꯏ ꯁꯦꯟꯗꯦꯜ ꯃꯥꯟꯅꯩꯌꯦ ꯕꯥꯏ ꯕꯥꯏ ꯕꯦꯕꯦ ꯅꯪ ꯅꯁꯝꯗꯨꯗꯤ ꯅꯆꯥꯅ ꯕ꯭ꯔꯨꯛ ꯕ꯭ꯔꯨꯛ ꯁꯧꯔꯛꯄꯗ ꯑꯃꯠꯇ ꯌꯥꯎꯔꯔꯣꯏ ꯐꯤ ꯃꯌꯥꯝ ꯐꯧꯔꯤꯁꯤꯡꯉꯒ ꯑꯗꯣ ꯃꯌꯥꯝ ꯚꯤꯗꯤꯑꯣꯗꯤ ꯁ꯭ꯋꯥꯏꯗ ꯂꯣꯏꯁꯤꯟꯖꯔꯒꯦ ꯑꯗꯣ ꯑꯩ ꯚꯤꯗꯤꯑꯣꯁꯤ ꯌꯦꯡꯕ ꯅꯨꯡꯉꯥꯏꯔꯗꯤ ꯂꯥꯏꯛ ꯇꯧꯕꯤꯔꯝꯃꯣ ꯁꯕꯁꯀ꯭ꯔꯥꯏꯕ ꯇꯧꯕꯤꯔꯝꯃꯣ ꯑꯦꯟ ꯀꯃꯦꯟꯁꯨ ꯇꯧꯕꯤꯔꯝꯃꯣ ꯕꯥꯏ ꯕꯥꯏ